ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯕ꯭ꯔꯤꯟꯗꯥꯒꯤ ꯋꯥꯐꯝ ꯌꯥꯅꯤꯡꯗꯕ ꯐꯣꯡꯗꯣꯛꯇꯨꯅ ꯇꯣꯉꯥꯟ ꯇꯣꯉꯥꯟꯕ ꯃꯐꯝꯁꯤꯡꯗ ꯋꯥꯀꯠ ꯃꯤꯐꯝ ꯆꯠꯊꯈ꯭ꯔꯦ꯫ ꯆꯍꯤ ꯑꯁꯤꯒꯤ ꯃꯦ 3ꯗꯒꯤ ꯊꯣꯛꯂꯤꯕ ꯏꯔꯥꯡ ꯑꯁꯤꯒ ꯃꯔꯤ ꯂꯩꯅꯅ ꯇꯣꯔꯕꯨꯡ ꯑꯦꯔꯤꯌꯥꯗ ꯃꯤꯇꯩꯒꯤ ꯌꯨꯝꯁꯤꯡ ꯃꯩ ꯊꯥꯈꯤꯕ ꯑꯗꯨ ꯑꯔꯥꯝꯕꯥꯏ ꯇꯦꯡꯒꯣꯜ ꯑꯅꯤ ꯍꯥꯏꯅ ꯑꯣꯗꯤꯑꯣ ꯚꯥꯏꯔꯦꯜ ꯑꯃꯗ ꯊꯧꯅꯥꯎꯖꯝ ꯕ꯭ꯔꯤꯟꯗꯥꯅ ꯐꯣꯡꯗꯣꯛꯈꯤꯕ ꯑꯗꯨ ꯌꯥꯅꯤꯡꯗꯕ ꯐꯣꯡꯗꯣꯛꯇꯨꯅ ꯉꯁꯤ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯃꯤꯌꯥꯝꯅ ꯋꯥꯀꯠ ꯃꯤꯐꯝ ꯆꯠꯊꯈ꯭ꯔꯦ꯫ ꯃꯣꯏꯔꯥꯡ ꯂꯝꯈꯥꯏꯗ ꯐꯝꯈꯤꯕ ꯋꯥꯀꯠ ꯃꯤꯐꯝꯗ ꯁꯔꯨꯛ ꯌꯥꯈꯤꯕ ꯃꯝꯄꯤꯜꯒꯤ ꯄ꯭ꯔꯁꯤꯗꯦꯟꯠ ꯀꯦ ꯄꯗꯃꯥꯄꯇꯤꯅ ꯍꯥꯏ, ꯂꯩꯕꯥꯛ ꯃꯤꯌꯥꯝꯒꯤꯗꯃꯛꯇ ꯆꯣꯡꯊꯣꯔꯛꯇꯨꯅ ꯃꯊ꯭ꯋꯥꯏ ꯈꯨꯕꯥꯛꯇ ꯍꯥꯞꯂꯒ ꯏꯔꯩꯕꯥꯛ ꯑꯁꯤꯕꯨ ꯀꯟꯕꯗ ꯊꯧꯗꯥꯡ ꯂꯧꯔꯤꯕ ꯑꯔꯥꯝꯕꯥꯏ ꯇꯦꯡꯒꯣꯜꯕꯨ ꯕ꯭ꯔꯤꯟꯗꯥꯅ ꯂꯥꯟꯅ ꯎꯍꯟꯅꯕ ꯑꯔꯥꯟꯕ ꯋꯥꯐꯝ ꯀꯌꯥ ꯑꯣꯗꯤꯑꯣ ꯚꯥꯏꯔꯦꯜ ꯑꯃꯗ ꯐꯣꯡꯗꯣꯔꯛꯂꯤꯕ ꯑꯗꯨ ꯌꯥꯅꯤꯡꯗꯦ꯫ ꯂꯝꯗꯝ ꯑꯁꯤꯒꯤ ꯃꯃꯥ ꯑꯃ ꯑꯣꯏꯅ ꯑꯁꯤꯒꯨꯝꯕ ꯃꯊꯣꯡ ꯃꯔꯝ ꯈꯪꯗꯕ ꯋꯥꯐꯝ ꯑꯁꯤ ꯕ꯭ꯔꯤꯟꯗꯥꯅ ꯑꯃꯨꯛ ꯍꯟꯅ ꯐꯣꯡꯗꯣꯛꯄꯤꯒꯅꯨ꯫ ꯍꯧꯖꯤꯛ ꯊꯣꯛꯂꯤꯕ ꯂꯥꯟ ꯑꯁꯤꯕꯨ ꯅꯥꯊꯩꯅꯕ ꯍꯣꯠꯅꯔꯛꯄ ꯈꯨꯗꯤꯡꯃꯛ ꯃꯃꯥ ꯑꯣꯏꯕꯁꯤꯡꯅ ꯊꯦꯡꯅꯒꯅꯤ꯫ ꯂꯩꯕꯥꯛ ꯃꯤꯌꯥꯝꯒꯤ ꯁꯦꯟꯇꯤꯃꯦꯟꯠ ꯁꯣꯛꯄ ꯋꯥꯐꯝ ꯊꯝꯈꯤꯕ ꯑꯔꯥꯝꯕꯥꯏ ꯇꯦꯡꯒꯣꯜꯕꯨ ꯑꯔꯥꯟꯕ ꯇꯥꯍꯟꯈꯤꯕ ꯕ꯭ꯔꯤꯟꯗꯥꯅ ꯂꯩꯕꯥꯛ ꯃꯤꯌꯥꯝ ꯈꯪꯅ ꯑꯊꯨꯕ ꯃꯇꯝꯗ ꯁꯦꯡꯗꯣꯔꯛꯀꯗꯕꯅꯤ ꯍꯥꯏꯈꯤ꯫ ꯃꯣꯏꯔꯥꯡ ꯈꯨꯅꯧ ꯃꯩꯔꯥ ꯄꯥꯏꯕꯤ ꯂꯨꯞꯅ ꯁꯨꯁꯤꯟꯗꯨꯅ ꯉꯁꯤ ꯃꯣꯏꯔꯥꯡ ꯈꯨꯅꯧ ꯃꯈꯥ ꯂꯩꯀꯥꯏ ꯈꯣꯡꯅꯥꯡ ꯃꯈꯣꯡꯗ ꯋꯥꯀꯠ ꯃꯤꯐꯝ ꯐꯝꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯃꯩꯔꯥ ꯄꯥꯏꯕꯤ ꯂꯨꯆꯤꯡꯕꯤ ꯂꯩꯃꯅ ꯍꯥꯏ, ꯕ꯭ꯔꯤꯟꯗꯥꯅ ꯑꯔꯥꯝꯕꯥꯏ ꯇꯦꯡꯒꯣꯜꯗ ꯁꯤꯔꯤꯕ ꯃꯔꯥꯜ ꯑꯁꯤ ꯌꯥꯅꯤꯡꯗꯦ꯫ ꯑꯊꯨꯕ ꯃꯇꯝꯗ ꯃꯍꯥꯛꯅ ꯐꯣꯡꯗꯣꯛꯈꯤꯕ ꯋꯥꯐꯝ ꯑꯗꯨꯒꯤ ꯃꯇꯥꯡꯗ ꯃꯤꯌꯥꯝ ꯈꯪꯅ ꯁꯦꯡꯗꯣꯛꯀꯗꯕꯅꯤ꯫ ꯊꯥꯡꯒ ꯑꯦꯁꯤꯒꯤ ꯀꯩꯔꯦꯟ ꯐꯥꯕꯤ, ꯃꯣꯏꯔꯥꯡ ꯈꯨꯅꯧ ꯀꯩꯊꯦꯜ, ꯍꯧꯔꯝ ꯄꯥꯠ, ꯃꯣꯏꯔꯥꯡ ꯑꯦꯁꯤꯒꯤ ꯃꯅꯨꯡ ꯆꯟꯕ ꯃꯣꯏꯔꯥꯡ ꯊꯅꯥ ꯂꯩꯀꯥꯏ, ꯃꯣꯏꯔꯥꯡ ꯀꯣꯂꯦꯖ ꯒꯦꯠ, ꯐꯤꯋꯥꯡꯕꯝ, ꯏꯕꯨꯙꯧ ꯊꯥꯡꯖꯤꯡ ꯂꯥꯏꯀꯣꯟ ꯃꯃꯥꯡ, ꯌꯨꯝꯈꯥꯏꯕꯝ, ꯐꯥꯏꯔꯦꯝꯕꯝ, ꯐꯤꯂꯦꯝ ꯃꯃꯥꯡ, ꯃꯣꯏꯔꯥꯡ ꯀꯩꯊꯦꯜ, ꯀꯣꯟꯖꯦꯡꯕꯝ ꯂꯩꯀꯥꯏ, ꯁꯦꯟꯗ꯭ꯔꯥ ꯔꯣꯗ ꯀꯝꯃꯨꯅꯤꯇꯤ ꯍꯣꯜꯅꯆꯤꯡꯕ ꯃꯐꯝꯁꯤꯡꯗꯁꯨ ꯂꯩꯀꯥꯏ ꯂꯩꯀꯥꯏꯒꯤ ꯃꯩꯔꯥ ꯄꯥꯏꯕꯤꯁꯤꯡꯅ ꯁꯤꯟꯗꯨꯅ ꯋꯥꯀꯠ ꯃꯤꯐꯝ ꯐꯝꯈꯤ꯫ ꯋꯥꯀꯠ ꯃꯤꯐꯝꯁꯤꯡ ꯑꯗꯨꯗ ꯕ꯭ꯔꯤꯟꯗꯥꯅ ꯑꯊꯨꯕ ꯃꯇꯝꯗ ꯁꯦꯡꯗꯣꯛꯀꯗꯕꯅꯤ, ꯕ꯭ꯔꯤꯟꯗꯥꯒꯤ ꯋꯥꯐꯝ ꯌꯥꯅꯤꯡꯗꯦ ꯍꯥꯏꯕꯅꯆꯤꯡꯕ ꯊꯥꯕ ꯄ꯭ꯂꯦ ꯀꯥꯔꯗꯁꯤꯡ ꯁꯤꯖꯤꯟꯅꯈꯤ꯫ ꯑꯗꯨꯒ ꯃꯊꯪꯒꯤ ꯑꯞꯗꯦꯠ ꯑꯁꯤꯅ ꯂꯝꯒꯤ ꯆꯌꯦꯠꯅꯕꯒꯤ ꯃꯇꯥꯡꯗ ꯃꯩꯇꯩ ꯂꯤꯄꯨꯟꯒꯤ ꯄ꯭ꯔꯃꯣꯗꯅ ꯅꯣꯡꯃꯩ ꯀꯥꯞꯂꯨꯕꯒꯤ ꯚꯤꯗꯤꯑꯣ ꯚꯥꯏꯔꯦꯜ ꯑꯣꯏꯔꯛꯂꯦ꯫ ꯀꯨꯀꯤ ꯑꯃꯁꯨꯡ ꯃꯩꯇꯩ ꯀꯥꯡꯂꯨꯞ ꯑꯅꯤꯃꯛꯀꯤ ꯃꯔꯛꯇ ꯂꯝꯒꯤ ꯆꯌꯦꯠꯅꯕꯒꯤ ꯃꯇꯥꯡꯗ ꯃꯩꯇꯩ ꯂꯤꯄꯨꯟꯒꯤ ꯆꯤꯐ ꯄ꯭ꯔꯃꯣꯗꯅ ꯅꯟ ꯃꯅꯤꯄꯨꯔꯤ ꯑꯃꯗ ꯅꯣꯡꯃꯩꯅ ꯀꯥꯞꯈꯤ ꯍꯥꯏꯕꯒꯤ ꯚꯤꯗꯤꯑꯣ ꯚꯥꯏꯔꯦꯜ ꯑꯣꯏꯔꯦ꯫ ꯅꯦꯁꯅꯦꯜ ꯃꯦꯗꯤꯌꯥꯗ ꯚꯤꯗꯤꯑꯣ ꯐꯨꯇꯦꯖꯀ ꯀꯣꯟꯅꯅ ꯊꯥꯒꯠꯂꯛꯈꯤꯕ ꯋꯥꯔꯣꯜ ꯑꯃꯗ ꯚꯤꯗꯤꯑꯣ ꯐꯨꯇꯦꯖ ꯑꯗꯨ ꯃꯈꯣꯏꯅ ꯍꯥꯟꯅꯒꯤ ꯕꯤꯖꯦꯄꯤꯁꯤꯡꯒꯤ ꯑꯦꯝꯄꯤ ꯕꯦꯟꯖꯥꯃꯤꯟ ꯃꯇꯦꯅ ꯃꯈꯣꯏꯅ ꯁꯦꯌꯔ ꯇꯧꯔꯛꯈꯤꯕꯅꯤ꯫ ꯍꯥꯏꯔꯤꯕ ꯚꯤꯗꯤꯑꯣ ꯐꯨꯇꯦꯖ ꯑꯗꯨꯗ ꯄ꯭ꯔꯃꯣꯗꯅ ꯃꯍꯥꯛꯀꯤ ꯃꯈꯨꯠꯅ ꯅꯣꯡꯃꯩ ꯀꯥꯞꯄꯒꯤ ꯁꯛꯇꯝ ꯑꯗꯨ ꯃꯌꯦꯛ ꯁꯦꯡꯅ ꯎꯏ꯫ ꯅꯟ ꯃꯅꯤꯄꯨꯔꯤꯁꯤꯡꯅ ꯃꯤꯇꯩꯁꯤꯡꯒꯤ ꯂꯥꯏꯁꯪ ꯑꯃ ꯈꯣꯞꯆꯤꯟꯅꯕ ꯍꯣꯠꯅꯕꯒꯤ ꯃꯥꯌꯣꯛꯇ ꯄ꯭ꯔꯃꯣꯗꯅ ꯑꯗꯨꯒꯨꯝꯕ ꯊꯧꯑꯣꯡꯁꯤꯡ ꯑꯗꯨ ꯆꯠꯊꯈꯤꯕꯅꯤ ꯍꯥꯏꯕꯒꯤ ꯋꯥꯔꯣꯜꯁꯤꯡ ꯌꯥꯎꯔꯤ꯫ ꯑꯦꯛꯁ MP Benjamin ꯃꯥꯇꯦꯅ ꯚꯤꯗꯤꯑꯣ ꯑꯗꯨ ꯁꯣꯁꯤꯌꯦꯜ ꯃꯤꯗꯤꯌꯥꯗ ꯄ꯭ꯂꯦꯠꯐꯣꯔꯝꯗ ꯁꯦꯌꯔ ꯇꯧꯔꯗꯨꯅ ꯃꯤꯇꯩ ꯂꯤꯄꯨꯟꯒꯤ ꯂꯨꯆꯤꯡꯕ ꯄ꯭ꯔꯃꯣꯗ ꯁꯤꯡꯍ ꯑꯃꯁꯨꯡ ꯑꯔꯥꯝꯕꯥꯏ ꯇꯦꯡꯒꯣꯜꯅ ꯃꯅꯤꯄꯨꯔꯤ ꯄꯨꯂꯤꯁꯀꯤ ꯃꯃꯥꯡꯗ ꯏꯝꯐꯥꯜꯒꯤ ꯇꯦꯂꯤꯄꯇꯤꯗ ꯂꯩꯔꯤꯕ ꯅꯟ ꯂꯣꯀꯦꯜꯁꯤꯡꯗ ꯅꯣꯡꯃꯩ ꯀꯥꯞꯄꯒꯤ ꯊꯧꯑꯣꯡ ꯑꯗꯨ ꯆꯠꯊꯈꯤꯕꯅꯤ ꯍꯥꯏꯅ ꯃꯔꯥꯜ ꯁꯤꯔꯤ꯫ ꯑꯗꯨꯕꯨ ꯏꯟꯗꯤꯌꯥ ꯇꯨꯗꯦ ꯅꯣꯔꯠ ꯏꯁꯅ ꯄ꯭ꯔꯃꯣꯗꯅ ꯍꯥꯏꯕꯗꯗꯤ ꯁꯤꯔꯤꯕ ꯃꯔꯥꯜꯁꯤꯡ ꯑꯗꯨ ꯌꯥꯅꯤꯡꯗꯦ꯫ ꯍꯤꯟꯗꯨꯒꯤ ꯂꯥꯏꯁꯪ ꯑꯃꯁꯨꯡ ꯃꯤꯇꯩꯒꯤ ꯂꯥꯏꯁꯪ ꯑꯅꯤꯒꯤ ꯃꯔꯛꯇ ꯗꯤꯃꯥꯔꯀꯦꯁꯟ ꯇꯧꯕꯒꯤ ꯀꯣꯔꯠꯀꯤ ꯃꯦꯟꯗꯦꯠ ꯑꯃ ꯂꯩꯔꯤꯕꯅꯤ, ꯑꯗꯨꯕꯨ ꯍꯤꯟꯗꯨꯁꯤꯡꯅ ꯃꯤꯇꯩꯒꯤ ꯂꯥꯏꯁꯪꯒꯤ ꯖꯒꯥꯗ ꯈꯣꯞꯆꯤꯟꯅꯕ ꯍꯣꯠꯅꯔꯛꯄꯗꯒꯤ ꯈꯠꯅ ꯆꯩꯅꯕꯒꯤ ꯊꯧꯗꯣꯛ ꯊꯣꯛꯂꯤꯕꯅꯤ꯫ ꯃꯗꯨ ꯃꯍꯥꯛꯅ ꯊꯤꯡꯕꯒ ꯂꯣꯏꯅꯅ ꯃꯈꯣꯏꯁꯤꯡ ꯑꯗꯨ ꯀꯣꯔꯠꯇ ꯆꯠꯅꯕ ꯑꯦꯗꯚꯥꯏꯁ ꯇꯧꯕꯗꯅꯤ ꯍꯥꯏꯕ ꯐꯣꯡꯗꯣꯛꯂꯤ ꯍꯥꯏꯅ ꯃꯅꯤꯄꯨꯔꯤ ꯅ꯭ꯌꯨꯁꯀꯤ ꯑꯥꯔꯇꯤꯀꯜ ꯑꯁꯤꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯃ꯭ꯌꯥꯟꯃꯥꯔꯒ ꯅꯛꯅꯕꯅ ꯑꯋꯥꯡ ꯅꯣꯡꯄꯣꯛ ꯂꯝꯗꯝꯗ ꯊ꯭ꯔꯦꯠ ꯑꯣꯏꯔꯦ, ꯅꯥꯔꯀꯣꯇꯤꯛꯁꯅ ꯃꯤꯂꯤꯇꯦꯟꯁꯤꯒꯤ ꯃꯍꯨꯠ ꯁꯤꯟꯈ꯭ꯔꯦ꯫ South East Asia Opium Survey 2023ꯒꯤ ꯃꯇꯨꯡ ꯏꯟꯅ ꯃꯥꯂꯦꯝꯒꯤ ꯈ꯭ꯋꯥꯏꯗꯒꯤ ꯆꯥꯎꯕ ꯀꯅꯤ ꯄꯨꯊꯣꯛꯄ ꯂꯩꯕꯥꯛ ꯑꯣꯏꯔꯕ ꯃ꯭ꯌꯥꯟꯃꯥꯔꯒ ꯅꯛꯁꯤꯟꯅꯅ ꯔꯤꯖꯟ ꯑꯣꯏꯕꯅ ꯑꯋꯥꯡ ꯅꯣꯡꯄꯣꯛꯀꯤ ꯁ꯭ꯇꯦꯠꯁꯤꯡꯗ ꯑꯆꯧꯕ ꯊ꯭ꯔꯦꯠ ꯑꯣꯏꯗꯨꯅ ꯗ꯭ꯔꯒꯀꯤ ꯆꯩꯊꯦꯡꯅ ꯃꯤꯂꯤꯇꯦꯟꯁꯤꯒꯤ ꯃꯍꯨꯠ ꯁꯤꯟꯈ꯭ꯔꯦ꯫ United Nation Office of Drugs and Crimeꯅ ꯃꯁꯤꯒꯤ South East Asia Opium Survey 2023 ꯍꯧꯈꯤꯕ ꯗꯤꯁꯦꯝꯕꯔ 12ꯗ ꯔꯤꯂꯤꯁ ꯇꯧꯗꯨꯅ ꯃ꯭ꯌꯥꯟꯃꯥꯔ ꯑꯁꯤ ꯀꯅꯤ ꯄꯨꯊꯣꯛꯄ ꯃꯥꯂꯦꯝꯒꯤ ꯈ꯭ꯋꯥꯏꯗꯒꯤ ꯆꯥꯎꯕ ꯂꯩꯕꯥꯛꯅꯤ ꯍꯥꯏꯅ ꯄꯜꯂꯤ꯫ 2022ꯗꯒꯤ 2023 ꯐꯥꯎꯕ ꯆꯠꯊꯈꯤꯕ ꯁꯔꯚꯦ ꯑꯗꯨꯒꯤ ꯃꯇꯨꯡ ꯏꯟꯅ ꯃ꯭ꯌꯥꯟꯃꯥꯔꯗ ꯑꯥꯏꯟꯅ ꯌꯥꯗꯕ ꯀ꯭ꯔꯣꯞ ꯊꯥꯕꯗ ꯁꯤꯖꯤꯟꯅꯕ ꯂꯝꯒꯤ ꯁꯔꯨꯛ ꯑꯦꯀꯔ 1,16,000 ꯑꯣꯏꯗꯨꯅ ꯆꯥꯗ 18 ꯍꯦꯟꯒꯠꯈꯤ ꯑꯃꯁꯨꯡ ꯄꯣꯠꯊꯣꯛꯅ ꯆꯥꯗ 16 ꯍꯦꯟꯒꯠꯈꯤ ꯍꯥꯏꯅ ꯎꯠꯂꯤ꯫ ꯍꯦꯟꯒꯠꯂꯤꯕ ꯑꯁꯤ ꯄ꯭ꯂꯣꯠ ꯗꯦꯟꯁꯤꯇꯤ ꯐꯒꯠꯍꯟꯕ, ꯏꯔꯤꯒꯦꯁꯟ ꯑꯃꯁꯨꯡ ꯐꯔꯇꯤꯂꯥꯏꯖꯔꯁꯤꯡ ꯁꯤꯖꯤꯟꯅꯕꯅꯆꯤꯡꯕ ꯃꯔꯝ ꯃꯌꯥꯝ ꯑꯃꯅ ꯑꯣꯏꯔꯤ꯫ ꯃꯃꯥꯡꯗ ꯑꯐꯒꯥꯅꯤꯁꯇꯥꯟꯗ ꯈ꯭ꯋꯥꯏꯗꯒꯤ ꯆꯥꯎꯕ ꯄ꯭ꯔꯗ꯭ꯌꯨꯁꯔ ꯑꯣꯏꯔꯝꯃꯤ, ꯑꯗꯨꯕꯨ 2021ꯗ ꯇꯥꯂꯤꯕꯥꯟꯅ ꯁꯛꯇꯤ ꯄꯥꯏꯔꯛꯈ꯭ꯔꯕ ꯃꯇꯨꯡꯗꯒꯤ ꯑꯣꯄꯤꯌꯝ ꯄꯣꯄꯤꯁꯤꯡ ꯊꯥꯕꯒꯤ ꯆꯥꯡ ꯆꯥꯗ 95ꯇ ꯍꯟꯊꯕ ꯎꯕ ꯐꯪꯂꯤ꯫ ꯁꯥꯎꯠ ꯏꯁ ꯑꯦꯁꯤꯌꯥꯗ ꯑꯣꯄꯤꯌꯝ ꯐꯥꯔꯃꯤꯡ ꯇꯧꯕ ꯑꯁꯤ ꯂꯥꯏꯔꯕ, ꯊꯕꯛ ꯐꯪꯗꯕ, ꯒꯣꯚꯔꯟꯃꯦꯟꯠꯀꯤ ꯁꯔꯚꯤꯁꯁꯤꯡ ꯋꯥꯠꯄ, ꯃꯥꯏꯀ꯭ꯔꯣ ꯏꯀꯣꯅꯣꯃꯤꯛ ꯑꯦꯟꯚꯥꯏꯔꯟꯃꯦꯟꯠꯀꯤ ꯁꯤꯡꯅꯕ ꯂꯩꯕ, ꯇꯪ ꯇꯥꯗꯕ ꯑꯃꯁꯨꯡ ꯏꯟꯁꯦꯀ꯭ꯌꯨꯔꯤꯇꯤ ꯑꯣꯏꯕꯒ ꯅꯛꯁꯤꯟꯅꯕ ꯃꯔꯤ ꯂꯩꯅꯩ ꯍꯥꯏꯅ ꯔꯤꯄꯣꯔꯠ ꯑꯗꯨꯅ ꯄꯜꯂꯤ꯫ ꯑꯣꯄꯤꯌꯝ ꯑꯁꯤ ꯄꯣꯄꯤ ꯁꯤꯗ ꯄꯣꯗꯇꯒꯤ ꯂꯧꯕ ꯑꯀꯪꯕ ꯂꯦꯇꯦꯛꯁꯇ ꯌꯥꯎꯕ ꯀꯥ ꯍꯦꯟꯅ ꯑꯦꯗꯤꯛ ꯑꯣꯏꯒꯟꯕ ꯅꯥꯔꯀꯣꯇꯤꯛ ꯗ꯭ꯔꯒ ꯑꯃꯅꯤ꯫ ꯑꯣꯄꯤꯌꯝꯗ ꯐꯪꯕ ꯃꯣꯔꯐꯤꯟ ꯑꯜꯀꯂꯥꯏꯗꯇꯒꯤ ꯍꯦꯔꯣꯏꯟ ꯂꯧꯏ꯫ ꯇ꯭ꯔꯦꯗꯤꯁꯅꯦꯜ ꯑꯣꯏꯅ ꯃꯃꯨꯟ ꯐꯥꯗ꯭ꯔꯤꯕ ꯄꯣꯠ ꯑꯗꯨ ꯊꯥꯎꯒꯨꯝꯕꯅ ꯌꯥꯠꯂꯒ ꯍꯥꯡꯗꯣꯛꯏ ꯑꯃꯁꯨꯡ ꯊꯣꯔꯛꯄ ꯃꯍꯤ ꯑꯗꯨ ꯄꯣꯠꯀꯤ ꯃꯄꯥꯟ ꯊꯪꯕ ꯁꯔꯨꯛꯇ ꯀꯪꯍꯜꯂꯒ ꯂꯧꯏ꯫ ꯑꯣꯡ ꯁꯥꯟ ꯁꯨꯀꯤ ꯅꯦꯁꯅꯦꯜ ꯂꯤꯒ ꯐꯣꯔ ꯗꯦꯃꯣꯀ꯭ꯔꯦꯁꯤꯒꯤ ꯏꯂꯦꯛꯇꯦꯗ ꯒꯣꯚꯔꯟꯃꯦꯟꯠ 2021ꯒꯤ ꯐꯦꯕ꯭ꯔꯨꯋꯥꯔꯤꯗ ꯃꯤꯂꯤꯇꯔꯤꯅ ꯏꯟꯊꯨꯈ꯭ꯔꯕ ꯃꯇꯨꯡꯗꯒꯤ ꯃꯤꯖꯣꯔꯥꯝ, ꯃꯅꯤꯄꯨꯔ ꯑꯃꯁꯨꯡ ꯅꯥꯒꯥꯂꯦꯟꯗ ꯃ꯭ꯌꯥꯟꯃꯥꯔ ꯃꯆꯥ 40,000 ꯍꯦꯟꯅ ꯆꯪꯁꯤꯜꯂꯛꯈ꯭ꯔꯦ꯫ ꯁꯤꯚꯤꯂꯤꯌꯟꯁꯤꯡ ꯆꯪꯁꯤꯜꯂꯛꯄꯒꯤ ꯃꯊꯛꯇ ꯑꯣꯐꯤꯁꯤꯌꯦꯜꯁꯤꯡ ꯌꯥꯎꯅ ꯃ꯭ꯌꯥꯟꯃꯥꯔꯒꯤ ꯂꯥꯟꯃꯤ 100 ꯍꯦꯟꯅ ꯑꯃꯁꯨꯡ ꯏꯂꯦꯛꯇꯦꯗ ꯂꯤꯗꯔ ꯀꯌꯥꯁꯨ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯗ, ꯃꯔꯨꯑꯣꯏꯅ ꯃꯤꯖꯣꯔꯥꯝꯗ ꯆꯪꯖꯐꯝ ꯂꯧꯗꯨꯅ ꯂꯩꯔꯤ꯫ ꯔꯤꯐ꯭ꯌꯨꯖꯤꯁꯤꯡꯅ ꯊꯨꯡꯂꯕ ꯑꯁꯤꯒ ꯂꯣꯏꯅꯅ ꯇꯣꯉꯥꯟ ꯇꯣꯉꯥꯟꯕ ꯃꯈꯜꯒꯤ ꯗ꯭ꯔꯒꯁꯤꯡ ꯂꯣꯟꯅ ꯀꯔꯕꯥꯔ ꯇꯧꯕ ꯑꯃꯁꯨꯡ ꯅꯤꯌꯝꯒꯤ ꯋꯥꯡꯃꯗ ꯄꯨꯊꯣꯛ ꯄꯨꯁꯤꯟ ꯇꯧꯕꯁꯨ ꯏꯟꯗꯤꯌꯥꯒꯤ ꯑꯋꯥꯡ ꯅꯣꯡꯄꯣꯛ ꯂꯝꯗꯝꯗ ꯍꯦꯟꯒꯠꯂꯛꯄ ꯎꯗꯨꯅ ꯃꯤꯖꯣꯔꯥꯝꯅ ꯗ꯭ꯔꯒꯀꯤ ꯀꯔꯕꯥꯔꯒꯤ ꯑꯆꯧꯕ ꯀꯣꯔꯤꯗꯣꯔ ꯑꯃ ꯑꯣꯜꯂꯛꯈ꯭ꯔꯦ꯫ ꯏꯟꯗꯤꯌꯟ ꯑꯥꯔꯃꯤꯒꯤ ꯏꯁꯇꯔꯟ ꯀꯃꯥꯟꯒꯤ General Officer Commanding in Chief Lieutenant General Rana Pratap ꯀꯂꯤꯇꯥꯅ ꯍꯥꯏ, ꯏꯟꯗꯤꯌꯥꯒꯤ ꯌꯨꯝꯊꯪꯅꯕ ꯑꯃ ꯅꯠꯇ꯭ꯔꯒꯅ ꯑꯃꯒꯤ ꯇꯪꯇꯥꯕ ꯂꯩꯕ ꯑꯁꯤ ꯑꯩꯈꯣꯏꯒꯤ ꯏꯟꯇꯔꯦꯁꯇ ꯅꯠꯇꯦ, ꯃꯁꯤꯅ ꯑꯩꯈꯣꯏꯗ ꯁꯥꯐꯨ ꯄꯤ, ꯃꯔꯝꯗꯤ ꯑꯩꯈꯣꯏꯅ ꯀꯃꯟ ꯕꯣꯔꯗꯔ ꯑꯃ ꯁꯦꯌꯔ ꯇꯧꯔꯤ꯫ ꯏꯟꯗꯤꯌꯥ ꯃ꯭ꯌꯥꯟꯃꯥꯔꯒꯤ ꯄ꯭ꯔꯣꯕ꯭ꯂꯦꯝ ꯑꯁꯤ ꯑꯔꯨꯕ ꯖꯤꯑꯣꯒ꯭ꯔꯥꯐꯤ ꯑꯃꯁꯨꯡ ꯇꯦꯔꯦꯟ ꯍꯦꯟꯒꯠꯍꯜꯂꯤ꯫ ꯇꯣꯉꯥꯟ ꯇꯣꯉꯥꯟꯕ ꯂꯣ ꯑꯦꯟꯐꯣꯔꯁꯃꯦꯟꯠ ꯑꯦꯖꯦꯟꯁꯤꯅ ꯐꯣꯡꯗꯣꯔꯛꯄꯒꯤ ꯃꯇꯨꯡ ꯏꯟꯅ, ꯃ꯭ꯌꯥꯟꯃꯥꯔꯗꯒꯤ ꯑꯋꯥꯡ ꯅꯣꯡꯄꯣꯛꯀꯤ ꯁ꯭ꯇꯦꯠꯁꯤꯡꯗ ꯂꯣꯟꯅ ꯗ꯭ꯔꯒꯁꯤꯡ ꯄꯨꯁꯤꯜꯂꯛꯈ꯭ꯔꯕ ꯃꯇꯨꯡꯗ ꯂꯨꯄꯥ ꯀ꯭ꯔꯣꯔ 1000 ꯍꯦꯟꯕꯒꯤ ꯃꯃꯜ ꯑꯣꯏꯒꯗꯕ ꯇꯣꯉꯥꯟ ꯇꯣꯉꯥꯟꯕ ꯗ꯭ꯔꯒꯁꯤꯡ ꯐꯥꯒꯠꯈ꯭ꯔꯦ ꯑꯃꯁꯨꯡ ꯆꯍꯤ ꯑꯁꯤꯗ ꯃ꯭ꯌꯥꯟꯃꯥꯔ ꯃꯆꯥꯁꯤꯡ ꯌꯥꯎꯅ ꯃꯤꯑꯣꯏ 200 ꯍꯦꯟꯅ ꯐꯥꯒꯠꯈ꯭ꯔꯦ꯫ ꯃꯤꯖꯣꯔꯥꯝꯒꯤ ꯃꯊꯪꯗ ꯑꯌꯥꯝꯕꯅ ꯃ꯭ꯌꯥꯟꯃꯥꯔꯗꯒꯤ ꯄꯨꯁꯤꯜꯂꯛꯄ ꯗ꯭ꯔꯒꯁꯤꯡꯒꯤ ꯁꯥꯊꯤꯕ ꯊ꯭ꯔꯦꯠ ꯑꯃ ꯑꯁꯥꯝ, ꯃꯅꯤꯄꯨꯔ ꯑꯃꯁꯨꯡ ꯇ꯭ꯔꯤꯄꯨꯔꯥꯗꯁꯨ ꯃꯥꯌꯣꯛꯅꯔꯤ ꯑꯃꯁꯨꯡ ꯕꯪꯒ꯭ꯂꯥꯗꯦꯁ, ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡ ꯑꯃꯁꯨꯡ ꯑꯇꯣꯞꯄ ꯂꯩꯕꯥꯛꯁꯤꯡꯗ ꯗ꯭ꯔꯒꯁꯤꯡ ꯄꯨꯈꯤ꯫ ꯆꯩꯔꯛꯁꯤꯗ ꯍꯧꯈꯤꯕ ꯁꯒꯣꯜꯁꯦꯟ ꯅꯨꯃꯤꯠꯇꯒꯤ ꯊꯥꯡꯖ ꯅꯨꯃꯤꯠ ꯐꯥꯎꯕꯗ ꯀꯥꯡꯄꯣꯛꯄꯤ ꯗꯤꯁꯇ꯭ꯔꯤꯛ ꯃꯀꯨꯏ ꯈꯨꯟ ꯑꯃꯁꯨꯡ ꯂꯪꯀꯥ ꯈꯨꯟ ꯑꯃꯁꯨꯡ ꯑꯀꯣꯏꯕꯗ ꯀꯝꯕꯥꯏꯟ ꯐꯣꯔꯁꯅ ꯆꯠꯊꯈꯤꯕ ꯄꯣꯄꯤ ꯄꯥꯝꯕꯤꯁꯤꯡ ꯃꯥꯡꯍꯟꯕꯒꯤꯗꯃꯛꯇ ꯗ꯭ꯔꯥꯏꯚ ꯑꯃꯗ ꯄꯨꯟꯅ ꯑꯦꯀꯔ 27 ꯂꯣꯝꯗ ꯊꯥꯔꯝꯕ ꯄꯣꯄꯤ ꯄꯥꯝꯕꯤꯁꯤꯡ ꯃꯥꯡꯍꯟꯈ꯭ꯔꯦ ꯍꯥꯏꯔꯤ꯫